ꯍꯥꯏ ꯃꯌꯥꯝ, ꯑꯗꯣ ꯌꯥꯝ ꯅꯨꯡꯉꯥꯏꯇꯕ ꯊꯧꯗꯣꯛ ꯑꯃ ꯂꯩꯔꯦ꯫ ꯀꯩꯅꯣ ꯇꯧꯕꯅꯤ, ꯑꯩꯒꯤ ꯃꯃꯥꯡꯒꯤ ꯏꯠꯀꯤ ꯚꯤꯗꯤꯑꯣ ꯑꯃ ꯊꯥꯒꯠꯄꯗꯣ, ꯑꯗꯣ ꯃꯣꯏ ꯀꯝꯃꯨꯅꯤꯇꯤ ꯒꯥꯏꯗꯂꯥꯏꯟ ꯉꯥꯛꯇꯦꯅ ꯑꯩ ꯀꯛꯈ꯭ꯔꯦ꯫ ꯑꯗꯣ ꯃꯔꯝꯁꯦ ꯑꯩꯁꯨ ꯈꯪꯗꯦ, ꯑꯩꯁꯨ ꯑꯍꯥꯟꯕ ꯑꯣꯏꯕꯅꯦ꯫ ꯑꯗꯣ ꯀꯩꯒꯤꯅꯣ ꯊꯤꯒꯠꯂꯀꯥꯟꯗ, ꯀꯩꯅꯣꯒꯤ ꯑꯣꯏ ꯂꯩꯔꯝꯃꯦ꯫ ꯑꯩꯒꯤ ꯚꯤꯗꯤꯑꯣꯗꯣ ꯂꯣꯏꯔꯝꯗꯥꯏꯗ ꯑꯩꯁꯨ ꯈꯪꯗꯕ ꯍꯥꯏꯇꯥꯔꯦ꯫ ꯑꯉꯥꯡ ꯑꯃ ꯃꯥꯒꯤ ꯃꯐꯤ ꯍꯣꯡꯕꯒꯤ, ꯍꯥꯏꯗꯤ, ꯍꯣꯡꯗꯣꯛꯄꯗꯣ ꯁꯝ ꯁꯦꯀꯦꯟ ꯈꯔ ꯅꯦꯀꯦꯠꯇ ꯉꯥꯛꯇ ꯑꯣꯏꯕ ꯑꯃ ꯌꯥꯎ ꯂꯩꯔꯝꯃꯦꯕ꯫ ꯍꯥꯏꯔꯤꯕ ꯑꯉꯥꯡꯁꯦ ꯌꯥꯝ ꯑꯉꯥꯡ ꯃꯆꯥ ꯌꯥꯝ ꯑꯄꯤꯛꯄꯅꯤ꯫ ꯑꯗꯣ ꯑꯩꯁꯨ ꯈꯪꯗꯕꯅꯤꯅ ꯐꯖꯅ ꯌꯦꯡꯍꯧꯗ꯭ꯔꯦ꯫ ꯑꯗꯣ ꯑꯗꯨꯅ ꯃꯔꯝ ꯑꯣꯏꯔꯀꯥꯟꯗ ꯑꯩꯒꯤ ꯚꯤꯗꯤꯑꯣꯗꯣ ꯀꯝꯃꯨꯅꯤꯇꯤ ꯒꯥꯏꯗꯂꯥꯏꯟ ꯉꯥꯛꯇꯦꯅ ꯗꯤꯂꯤꯠ ꯇꯧꯈ꯭ꯔꯦ꯫ ꯑꯗꯣ ꯑꯩꯒꯤ ꯍꯥꯟꯅꯒꯤ ꯔꯣ ꯃꯌꯥꯝꯗꯤ ꯐꯪꯉꯦ, ꯔꯣ ꯍꯥꯏꯗꯤ ꯏꯗꯤꯠ ꯇꯧꯗ꯭ꯔꯤꯉꯩꯗ ꯂꯩꯕ ꯚꯤꯗꯤꯑꯣ ꯃꯇꯦꯛ ꯃꯇꯦꯛ ꯅꯝꯕꯗꯨ ꯃꯌꯥꯝ ꯂꯩꯔꯤꯑꯕ꯫ ꯑꯗꯒꯤ ꯍꯧꯖꯤꯛ ꯑꯃꯨꯛ ꯅꯝꯃ ꯊꯥꯒꯠꯇꯣꯏꯅꯦ꯫ ꯑꯗꯣ ꯃꯌꯥꯝꯅ ꯅꯨꯡꯁꯤꯕꯤꯔꯒꯗꯤ, ꯑꯗꯣ ꯑꯩ ꯍꯥꯟꯅꯒꯤ ꯚ꯭ꯌꯨꯗꯨꯁꯨ 10K ꯌꯧꯗ꯭ꯔꯕꯅꯦ꯫ ꯑꯗꯣ ꯑꯗꯨꯗꯒꯤ ꯍꯦꯟꯅ ꯃꯌꯥꯝꯅ ꯁꯣꯏꯗꯅ ꯌꯦꯡꯕꯤꯒꯅꯤꯁꯨ ꯈꯜꯂꯦ꯫ ꯑꯗꯨꯒ ꯂꯥꯏꯛ, ꯁꯤꯌꯥꯔ, ꯁꯕꯁꯀ꯭ꯔꯥꯏꯕꯁꯨ ꯇꯧꯕꯤꯔꯝꯃꯣ ꯃꯌꯥꯝ꯫ ꯑꯗꯣ ꯑꯩ ꯁꯤ ꯍꯥꯏꯖꯒꯦ ꯇꯧꯕꯅꯦ꯫ ꯑꯗꯣ ꯚꯤꯗꯤꯑꯣꯗꯣ ꯁꯤꯅ ꯍꯧꯖꯤꯛ ꯉꯥꯡꯉꯤꯁꯦ, ꯁꯤ ꯍꯦꯛ ꯂꯣꯏꯕ ꯚꯤꯗꯤꯑꯣꯗꯣ ꯑꯩ ꯍꯧꯖꯤꯛ ꯍꯥꯞꯆꯔꯛꯑꯒꯦ꯫ Hello guys, welcome back to my channel again. ꯑꯗꯣ ꯉꯁꯤꯒꯤ ꯕ꯭ꯂꯣꯒꯁꯤꯗꯤ ꯏꯠ ꯅꯨꯃꯤꯠ ꯑꯣꯏꯔꯦ꯫ ꯑꯗꯣ ꯏꯠꯁꯦ ꯑꯩꯈꯣꯏ ꯊꯕꯛ ꯇꯧꯃꯤꯟꯅꯕ ꯅꯨꯄꯥ ꯑꯃ, ꯑꯩꯈꯣꯏ ꯏꯃꯥꯟꯅꯕ ꯑꯃ ꯍꯥꯏꯇꯥꯔꯦ, ꯃꯥ ꯏꯠꯀꯤ ꯏꯟꯚꯥꯏꯠ ꯇꯧꯔꯛꯑꯦ꯫ ꯑꯗꯣ ꯑꯩꯒꯤ ꯑꯣꯏꯅꯗꯤ ꯏꯠ ꯆꯠꯄꯁꯦ ꯐꯥꯔꯁ ꯇꯥꯏꯝ ꯑꯣꯏꯗꯣꯏꯅꯦ꯫ ꯍꯣꯏ, ꯏꯠꯀꯤ ꯆꯠꯄꯗ ꯍꯣꯔꯦꯟ ꯑꯥꯗ ꯀꯩꯀꯩ ꯀꯃꯥꯏꯅ ꯇꯧꯕ ꯈꯣꯠꯄꯗꯣ ꯑꯩ ꯍꯥꯟꯅ ꯆꯠꯂꯨꯕ ꯃꯤꯈꯩꯗꯗꯤ ꯈꯔ ꯍꯪꯉꯦ꯫ ꯑꯗꯣ ꯆꯠꯇꯣꯏ ꯂꯝꯁꯤꯅ ꯁꯣꯔꯥꯗꯅꯦ꯫ ꯍꯣꯔꯦꯟ ꯏꯠꯀꯤ ꯃꯇꯥꯡꯗ ꯀꯃꯥꯏꯅ ꯇꯧꯒꯦ, ꯀꯩꯀꯩ ꯄꯤꯖ ꯄꯤꯊꯛ ꯇꯧꯔꯛꯏ, ꯀꯃꯥꯏꯅ ꯇꯧꯒꯦꯗꯣ, ꯍꯣꯏ, ꯃꯌꯥꯝ ꯈꯪꯕꯁꯨ ꯌꯥꯎꯔꯝꯒꯅꯤ, ꯈꯪꯗꯕꯁꯨ ꯌꯥꯎꯔꯝꯅꯤ꯫ ꯑꯗꯣ ꯈꯪꯕꯁꯨ ꯈꯪꯗꯕꯁꯨ ꯉꯁꯤ ꯏꯠꯀꯤ ꯃꯇꯥꯡꯗ ꯃꯌꯥꯝ ꯄꯨꯟꯅ ꯌꯦꯡꯃꯤꯟꯅꯔꯁꯤ꯫ Okay, on the way to ꯁꯣꯔꯥ꯫ ꯑꯩꯈꯣꯏ ꯍꯧꯖꯤꯛ ꯏꯠ ꯆꯠꯄꯒꯤ ꯆꯠꯇ꯭ꯔꯤꯉꯩꯗ ꯑꯩꯈꯣꯏ ꯍꯧꯖꯤꯛ ꯀꯩꯅꯣꯗ ꯇꯟ ꯆꯥꯕꯩ ꯇꯧꯔꯤ꯫ ꯑꯩꯈꯣꯏꯒꯤ ꯔꯥꯏꯗꯔꯁ ꯀ꯭ꯂꯕ ꯌꯥꯎꯕ ꯁꯥꯔ꯫ ꯌꯥꯎꯗ꯭ꯔꯦ ꯍꯧꯖꯤꯛ꯫ 40 ꯍꯥꯟꯕꯤꯌꯨ꯫ ꯂꯥꯎ, ꯂꯥꯎ꯫ ꯌꯥꯔꯕ? ꯃꯣꯏ ꯊꯧꯔꯅꯤ, ꯃꯣꯏ ꯑꯆꯥꯄꯣꯠ ꯂꯩꯍꯧꯔꯤ꯫ ꯏꯕꯥꯅꯤꯅ ꯍꯥꯟꯅ ꯊꯧꯔꯝꯃꯣ ꯒꯥꯔꯤ ꯃꯆꯥꯅꯤ꯫ ꯕꯦꯂꯥ ꯂꯩꯔꯦ ꯁꯤꯗ꯫ ꯍꯥꯏ꯫ ꯑꯩꯗꯤ ꯐꯥꯔꯁ ꯇꯥꯏꯝꯅꯤꯀꯣ꯫ Thank you for inviting us. Invite ꯇꯧꯕꯤꯔꯛꯄꯩ꯫ ꯁꯤꯁꯤꯅ ꯑꯩꯈꯣꯏ ꯁꯥꯏꯅꯦ ꯕꯦꯂꯥ꯫ ꯁꯨꯔꯤꯌꯥ꯫ ꯃꯥꯅ ꯑꯩꯅ ꯕꯦꯂꯥ ꯑꯩꯈꯣꯏ ꯑꯣꯐꯤꯁ ꯏꯃꯥꯟꯅꯕ ꯍꯥꯏꯕꯗꯣ꯫ ꯑꯣꯀꯦ꯫ Okay, okay. ꯃꯌꯥꯝꯁꯨ ꯂꯥꯛꯑꯅꯤ, ꯃꯊꯪ ꯃꯊꯪ ꯌꯧꯔꯛꯑꯅꯤ꯫ ꯑꯩ ꯀꯥꯈꯠꯂ ꯐꯝꯈꯤꯒꯦ꯫ ꯑꯣꯀꯦ, ꯒꯥꯏꯁ, ꯂꯩꯔꯦ ꯃꯦꯗꯥꯝ꯫ ꯁꯤꯗ ꯑꯩꯈꯣꯏ ꯕꯦꯂꯥ ꯂꯩꯔꯦ꯫ ꯑꯗꯣ ꯑꯩꯅ ꯍꯧꯖꯤꯛ ꯈꯪꯗꯣꯏꯁꯦ, ꯃꯌꯥꯝ ꯈꯪꯕꯁꯨ ꯌꯥꯎꯔꯝꯅꯤ, ꯈꯪꯗꯕꯁꯨ ꯌꯥꯎꯔꯝꯅꯤ꯫ ꯇꯁꯦꯡꯅ ꯑꯩꯗꯤ ꯈꯪꯗꯕꯩꯅꯦ, ꯃꯤꯅ ꯍꯥꯏꯅꯕꯩꯅꯦ꯫ ꯑꯗꯣ ꯑꯩꯒꯤ ꯚ꯭ꯌꯨꯋꯔ ꯃꯔꯛꯇ ꯈꯪꯕ ꯌꯥꯎꯕ ꯐꯔꯦ, ꯈꯪꯗꯕ ꯌꯥꯎꯕꯁꯨ ꯐꯔꯦ꯫ ꯑꯗꯣ ꯄꯨꯟꯅ ꯈꯪꯃꯤꯟꯅꯁꯦ꯫ ꯍꯥꯏꯗꯤ ꯌꯥꯝ ꯂꯨꯕ ꯀꯣꯏꯁꯟ ꯅꯠꯇꯦꯗ ꯑꯩꯅ ꯑꯩꯈꯣꯏ ꯕꯦꯂꯥꯗ ꯍꯪꯗꯣꯏꯁꯦ꯫ ꯍꯥꯏꯗꯤ ꯑꯔꯥꯏꯕ ꯍꯥꯏꯇꯥꯔꯦ꯫ ꯑꯩꯈꯣꯏ ꯆꯥꯛꯍꯦꯟ ꯊꯥ ꯏꯠꯇꯤ ꯍꯦꯜꯂꯤꯁꯦ ꯀꯔꯝꯕ ꯅꯨꯃꯤꯠꯇꯤ ꯍꯦꯜꯂꯛꯈꯤꯕꯅꯣ, ꯀꯃꯥꯏꯅ ꯇꯧꯔ ꯍꯦꯜꯂꯛꯈꯤꯕꯅꯣ ꯍꯥꯏꯐꯦꯠ ꯃꯇꯥꯡ ꯈꯪꯃꯤꯟꯅꯁꯤ ꯇꯧꯕꯅꯦ꯫ ꯑꯗꯣ ꯕꯦꯂꯥ, ꯑꯩꯈꯣꯏꯒꯤ ꯀꯩꯅꯣꯗ ꯆꯥꯛꯍꯦꯟ ꯊꯥꯗ ꯍꯦꯜꯂꯤꯁꯦ, ꯍꯥꯏꯗꯤ ꯀꯔꯝꯕ ꯊꯥꯗꯒꯤ ꯀꯔꯝꯕ ꯅꯨꯃꯤꯠꯇ ꯍꯦꯜꯂꯛꯈꯤꯕꯅꯣꯕ? ꯊꯥ ꯑꯃ ꯆꯨꯞꯅ ꯍꯦꯟꯗꯣꯏꯅꯤꯅ꯫ ꯊꯥ ꯑꯃ 30 ꯗꯦꯖꯃꯛ ꯍꯦꯟꯗꯣꯏꯅꯦꯕꯀꯣ꯫ ꯍꯦꯟꯗꯣꯏꯅꯦ꯫ ꯃꯥꯔꯆꯀꯤ 11 ꯑꯍꯤꯡꯗꯒꯤ ꯍꯧꯗꯣꯏꯅꯦꯕꯀꯣ꯫ ꯃꯥꯔꯆꯀꯤ 11 ꯑꯍꯤꯡꯁꯦ ꯆꯍꯤ ꯈꯨꯗꯤꯡꯒꯤ ꯃꯥꯔꯆꯀꯤ 11 ꯑꯍꯤꯡ ꯑꯗꯨꯝ ꯑꯣꯏꯗꯣꯏꯔꯣ? ꯅꯠꯇꯦ, ꯑꯣꯏꯔꯣꯏ꯫ ꯄꯦꯔꯠ ꯇꯣꯉꯥꯟ ꯇꯣꯉꯥꯟꯒꯅꯤ꯫ ꯑꯣ, ꯃꯇꯝ ꯃꯇꯝꯗꯨꯒꯤ ꯆꯍꯤ ꯆꯍꯤꯒꯤ ꯃꯇꯝ ꯃꯇꯝ ꯂꯥꯛꯀꯅꯦꯕ꯫ ꯑꯗꯨ ꯃꯥꯏ ꯃꯇꯝ ꯂꯥꯛꯄ ꯊꯕꯥꯟꯗꯨꯅꯦꯕꯀꯣ꯫ ꯑꯣ, ꯑꯠꯆꯥ, ꯑꯠꯆꯥ꯫ ꯑꯗꯨꯒ ꯑꯦꯄ꯭ꯔꯤꯜꯒꯤ ꯗꯦꯠ 11ꯗꯤ ꯏꯠ ꯑꯣꯏꯌꯦꯕꯀꯣ꯫ ꯏꯠ ꯑꯣꯏꯔꯦ꯫ ꯑꯗꯨꯒ ꯑꯗꯨꯃꯥꯏꯅ ꯇꯧꯔꯒ ꯁꯤꯅꯤ ꯆꯥꯛꯍꯦꯟ ꯊꯥ ꯍꯥꯏꯁꯦ꯫ ꯆꯥꯛꯍꯦꯟ ꯊꯥꯒꯤ ꯄ꯭ꯔꯣꯁꯦꯁꯁꯤ ꯍꯥꯏꯗꯤ ꯃꯅꯨꯡꯗꯗꯤ ꯃꯌꯥꯝ ꯂꯩꯌꯦꯕꯀꯣ꯫ ꯁꯨꯒꯥꯏ ꯍꯥꯏꯔꯔꯣꯏꯒꯦꯕ꯫ ꯍꯣꯏ, ꯁꯨꯒꯥꯏ ꯍꯥꯏꯗꯤ ꯌꯥꯝ ꯁꯥꯡꯉꯅꯦꯕ꯫ ꯌꯥꯝ ꯁꯥꯡꯉꯅꯦꯕ꯫ ꯁꯝꯂꯞꯄ ꯇꯥꯡ 11, ꯃꯥꯔꯆꯀꯤ ꯇꯥꯡ 11ꯗꯒꯤ ꯍꯦꯜꯂꯦ꯫ ꯍꯟꯗꯛꯀꯤ ꯑꯣꯏꯅ, ꯍꯟꯗꯛ ꯆꯍꯤꯒꯤ ꯑꯣꯏꯅ꯫ ꯃꯥꯔꯆꯀꯤ ꯇꯥꯡ 11ꯒꯤ ꯅꯨꯃꯤꯗꯥꯡꯗꯒꯤ ꯆꯥꯕ ꯍꯧꯔꯒ ꯇꯥꯡ 12ꯗꯒꯤ ꯍꯦꯟꯕ ꯍꯧꯔꯤꯅꯦꯕ꯫ ꯑꯗꯨꯃꯥꯏꯅ ꯇꯧꯔꯒ ꯉꯁꯤ ꯇꯥꯡ 11ꯅꯤꯗꯅ꯫ ꯑꯣ, ꯁꯤꯁꯤꯗ ꯑꯩꯈꯣꯏ ꯏꯠ ꯑꯣꯏꯌꯦꯕ꯫ ꯏꯠ ꯑꯣꯏꯌꯦꯕ꯫ ꯏꯠ ꯑꯣꯏꯕꯁꯦ ꯉꯁꯤꯗꯩꯗꯤ ꯗꯥꯏꯔꯦꯛ ꯑꯉꯥꯟꯕꯗ ꯆꯥꯕ ꯌꯥꯔꯦꯕ꯫ ꯑꯉꯥꯟꯕꯗ ꯆꯥꯕ ꯌꯥꯔꯦꯕ꯫ ꯉꯁꯤꯒꯤ ꯍꯥꯏꯁꯦ ꯍꯣꯔꯦꯟ ꯉꯁꯤꯒꯤ ꯍꯥꯏꯁꯦꯀꯣ, ꯉꯔꯥꯡꯒꯤ, ꯍꯥꯏꯗꯤ ꯉꯔꯥꯡ ꯍꯧꯈꯤꯕꯒꯤ ꯁꯟꯙ꯭ꯌꯥ ꯋꯥꯏꯔꯝꯁꯦ, ꯁꯤꯗꯒꯤ ꯑꯗꯨꯝ ꯆꯥꯕ ꯌꯥꯔꯦꯕ, ꯀꯟꯇꯤꯅ꯭ꯌꯨꯁꯂꯤ ꯑꯗꯨꯝ꯫ ꯑꯉꯥꯟꯕ ꯃꯔꯛꯇ? ꯑꯉꯥꯟꯕꯗ ꯑꯗꯨꯝ ꯆꯥꯕ ꯌꯥꯔꯦ꯫ ꯑꯣ, ꯉꯔꯥꯡ ꯁꯟꯙ꯭ꯌꯥ ꯋꯥꯏꯔꯝꯗꯒꯤ? ꯁꯟꯙ꯭ꯌꯥ ꯋꯥꯏꯔꯝꯗꯒꯤ꯫ ꯄꯨꯡꯗꯤ ꯂꯩꯕ꯭ꯔꯕ? ꯄꯨꯡ ꯂꯩ꯫ ꯄꯨꯡꯁꯤ ꯉꯔꯥꯡꯒꯤꯁꯦ ꯄꯨꯡ 5ꯒ ꯃꯤꯅꯠ 41 ꯑꯗꯨꯝ ꯑꯣꯏꯔꯝꯃꯤ꯫ ꯑꯣ, ꯑꯗꯨꯗꯣ ꯑꯩꯈꯣꯏ ꯁꯤ ꯖꯒꯥꯁꯤꯒꯤ ꯑꯣꯏꯅ꯫ ꯁꯤ ꯖꯒꯥꯁꯤꯅ? ꯑꯣ, ꯖꯒꯥ ꯑꯃꯒ ꯑꯃꯒꯁꯨ ꯃꯇꯝ ꯃꯥꯟꯗꯦ꯫ ꯃꯥꯟꯗꯦ꯫ ꯑꯩꯗꯤ ꯏꯝꯐꯥꯜ ꯏꯁ ꯋꯦꯁ ꯅꯨꯃꯤꯠ ꯇꯥꯕꯁꯦ ꯈꯔ ꯈꯦꯠꯅꯩꯗꯅ꯫ ꯑꯣ꯫ ꯑꯗꯨ ꯃꯤꯅꯠ ꯑꯃꯅꯤ ꯈꯔ ꯈꯦꯠꯅꯩꯌꯦꯕ꯫ ꯑꯣ, ꯅꯨꯃꯤꯠ ꯇꯥꯕ ꯈꯦꯠꯅꯕ ꯃꯇꯨꯡ ꯏꯟꯅ ꯈꯦꯠꯅꯗꯣꯏꯅꯦꯕ? ꯅꯨꯃꯤꯠ ꯈꯔ ꯈꯦꯠꯅꯩꯌꯦꯕ꯫ ꯑꯣꯀꯦ, ꯑꯣꯀꯦ꯫ ꯑꯣ, ꯅꯨꯃꯤꯠꯇ ꯌꯦꯡꯉ ꯇꯧꯗꯣꯏꯅꯦꯕ? ꯅꯨꯃꯤꯠ, ꯑꯣ꯫ ꯍꯥꯏꯗꯤ ꯅꯨꯃꯤꯠꯇꯤ ꯀꯣꯏꯔꯤꯃꯤꯗꯅ꯫ ꯋꯥꯔꯤꯅꯤ꯫ ꯑꯩꯈꯣꯏ ꯁꯤꯗ ꯃꯝꯕꯗꯨ ꯋꯥꯔꯤꯅꯤ꯫ ꯕꯦꯡꯒ꯭ꯂꯣꯔꯗꯤ ꯉꯥꯜꯂꯤꯌꯦꯕ꯫ ꯉꯥꯜꯂꯤ, ꯑꯣ꯫ ꯑꯗꯨ ꯇꯥꯏꯃꯤꯡ ꯈꯔ ꯈꯦꯠꯅꯩꯗꯅ꯫ ꯑꯣ, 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 ꯑꯗꯨꯃꯥꯏꯅ, ꯂꯥꯏꯛꯋꯥꯏꯁ ꯑꯗꯨꯃꯥꯏꯅ꯫ ꯑꯣ, ꯇꯥꯏꯃꯤꯡ ꯈꯦꯠꯅꯩꯕ꯫ ꯃꯅꯤꯄꯨꯔꯗꯁꯨ ꯍꯥꯏꯗꯤ ꯃꯐꯝ ꯈꯔ ꯈꯦꯠꯅꯩ, ꯈꯦꯠꯅꯕ ꯃꯇꯨꯡ ꯏꯟꯅ꯫ ꯑꯣ, ꯅꯨꯃꯤꯠ ꯍꯥꯟꯅ ꯐꯪꯕ, ꯅꯨꯃꯤꯠ ꯍꯥꯟꯅ ꯇꯥꯕ ꯑꯗꯨꯝ ꯈꯦꯠꯅꯕ ꯍꯥꯏꯅ ꯈꯦꯠꯅꯔꯛꯇꯣꯏꯅꯦꯕꯀꯣ꯫ ꯑꯣꯀꯦ, ꯉꯁꯤꯗꯤ ꯗꯥꯏꯔꯦꯛ ꯆꯥꯕ ꯌꯥꯔꯦ? ꯌꯥꯔꯦ, ꯉꯁꯤꯗꯩꯗꯤ꯫ ꯑꯣꯀꯦ, ꯑꯣꯀꯦ꯫ Thank you ꯃꯌꯥꯝ, ꯈꯪꯗꯁꯨ ꯈꯪꯕꯤꯍꯧꯔꯣ꯫ ꯑꯗꯨꯒ ꯑꯩꯈꯣꯏ ꯆꯥꯛꯍꯦꯟ ꯊꯥꯗ ꯀꯩꯗꯧꯕꯁꯦ, ꯅꯨꯡꯗꯥꯡ ꯅꯨꯡꯗꯥꯡꯗꯤ ꯑꯗꯨꯝ ꯑꯃ ꯑꯃꯗꯤ ꯆꯥꯕ ꯌꯥꯏ ꯍꯥꯏꯅ꯫ ꯑꯗꯣ ꯆꯥꯕꯒꯤ ꯃꯇꯝꯁꯤ ꯁꯨꯝ ꯃꯥꯟꯅꯕ꯭ꯔꯣ ꯃꯥꯟꯅꯗꯕ꯭ꯔꯣ ꯅꯨꯡꯗꯥꯡꯗ ꯅꯨꯡꯇꯤꯒꯤ? ꯅꯨꯃꯤꯗꯥꯡꯒꯤ ꯃꯥꯟꯗꯦ꯫ ꯍꯥꯏꯗꯤ ꯄꯨꯡ, ꯅꯣꯡꯉꯥꯜꯂꯝꯗꯥꯏꯒꯤ ꯄꯨꯡ 3:30 ꯀꯣ, ꯑꯗꯒꯤ 3ꯒ ꯃꯤꯅꯠ 40 ꯁꯨꯃꯥꯏꯅ ꯈꯣꯠꯅ ꯆꯥꯕ ꯈꯣꯠꯄ ꯑꯗꯨꯝ꯫ ꯑꯗꯣ ꯑꯃꯒ ꯑꯃꯒ ꯑꯝꯇ ꯃꯥꯟꯗꯦꯕ? ꯃꯥꯟꯗꯦ, ꯃꯥꯟꯗꯦ꯫ ꯇꯥꯏꯃꯤꯡ ꯑꯝ ꯃꯥꯟꯗꯦ꯫ Thank you, thank you. ꯐꯣꯟꯁꯨ ꯂꯥꯛꯑꯦꯅ꯫ ꯍꯜꯂꯣ꯫ ꯁꯤꯅꯤ ꯃꯌꯥꯝ ꯂꯩꯔꯤꯁꯦ꯫ ꯑꯗꯣ ꯃꯈꯥ ꯑꯇꯩ ꯑꯇꯩꯁꯨ ꯑꯗꯨꯝ ꯆꯠꯂꯛꯀꯦ꯫ ꯕ꯭ꯔꯣ, ꯅꯪ ꯂꯨꯄꯥ ꯀꯌꯥ ꯆꯥꯔꯒꯦ? ꯄꯩꯁꯥ ꯀꯥꯏꯒꯦ? ꯑꯩꯈꯣꯏ ꯌꯥꯎꯁꯪꯗ ꯄꯩꯁꯥ ꯈꯥꯏꯕ ꯅꯥꯈꯗꯦꯡꯗꯣ, ꯑꯗꯣ ꯆꯞ ꯃꯥꯟꯅꯩ, ꯏꯠꯇ ꯁꯤꯅ ꯈꯥꯏꯕ꯫ ꯉꯁꯤ ꯅꯣꯡꯇꯅꯤꯀꯣ ꯈꯥꯏꯗꯣꯏꯁꯦ ꯍꯥꯏꯅ꯫ ꯅꯪ ꯄꯤꯔꯕ ꯅꯠꯇ꯭ꯔꯣ? ꯅꯪ ꯄꯤꯔꯕ ꯅꯠꯇ꯭ꯔꯣ? ꯅꯪꯒꯤꯗꯤ ꯑꯩꯅ ꯄꯤꯔꯦꯕ꯫ ꯁꯦ, ꯅꯪꯒꯤꯗꯣ ꯂꯨꯄꯥ ꯀꯌꯥ ꯇꯥꯔꯒꯦ? ꯍꯥꯏꯌꯨ, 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 ꯍꯥꯏꯌꯨ꯫ ꯀꯌꯥ ꯇꯥꯔꯒꯦ ꯌꯦꯡꯉꯨ꯫ ꯑꯩ ꯄꯨꯂꯞ ꯂꯧꯔꯒ ꯍꯣꯔꯦꯟ ꯂꯨꯄꯥ 10 ꯍꯥꯞꯄ ꯄꯤꯊꯣꯔꯛꯀꯦ ꯌꯥꯔꯕꯣ? ꯍꯥꯏꯌꯨ, ꯀꯌꯥ ꯇꯥꯔꯒꯦ? ꯍꯥꯏꯍꯧꯔꯣꯅꯦ, ꯑꯁ꯫ ꯑꯗꯨꯗꯤ ꯑꯋꯥꯠꯄ ꯄꯩꯁꯥ ꯍꯥꯞꯇꯣꯏꯅꯦ꯫ 150, 190 ꯇꯥꯔꯦ꯫ ꯂꯨꯄꯥ 10 ꯌꯥꯝꯃꯦ꯫ ꯆꯞ ꯆꯥꯔꯦ꯫ ꯑꯉꯛꯄ ꯕꯦꯂꯥꯁꯦ ꯃꯥꯁꯨ ꯑꯩꯗꯧ ꯅꯦꯝꯃꯤꯅ꯫ ꯑꯗꯣ ꯕꯦꯂꯥꯒꯤ ꯀꯩꯅꯣꯗꯤ ꯅꯨꯄꯤꯗꯤ ꯊꯤ ꯋꯥꯡ ꯂꯩꯔꯝꯃꯦ꯫ ꯕꯦꯂꯥꯗꯤ ꯍꯦꯜꯂꯦ꯫ ꯁꯤꯁꯨ ꯑꯩꯉꯣꯟꯗ ꯋꯥꯡ ꯍꯦꯟꯕꯅꯦ꯫ ꯑꯋꯥꯡꯕ ꯑꯅꯤ ꯊꯦꯡꯅꯔꯦ ꯍꯧꯖꯤꯛ꯫ ꯀꯧꯅꯧ ꯁꯦ, ꯀꯧꯅꯧ꯫ ꯃꯥ ꯁꯨꯔꯤꯌꯥ ꯀꯧꯕꯅꯦ꯫ ꯑꯩ ꯃꯤꯡ ꯁꯨꯔꯤꯌꯥ꯫ ꯑꯉꯥꯡ ꯀꯌꯥ ꯁꯨꯔꯒꯦ? ꯑꯣ꯫ ꯁꯤꯗꯤ ꯑꯩꯈꯣꯏ ꯏꯌꯥꯝꯕ ꯌꯥꯏꯃꯒꯤꯁꯨ꯫ ꯑꯣ, ꯃꯅꯤꯡꯒꯤꯗꯣ? ꯅꯨꯄꯤ ꯌꯥꯎꯗꯤꯌꯦ꯫ ꯑꯣ꯫ ꯑꯣ, ꯅꯨꯄꯤ ꯌꯥꯎꯗꯦ, ꯅꯨꯄꯥ ꯉꯥꯛꯇ? ꯅꯨꯄꯥ ꯉꯥꯛꯇ, ꯑꯗꯨꯅ ꯑꯅꯤꯁꯤ ꯑꯩꯒꯤ ꯇꯥꯔꯦ꯫ ꯐꯔꯦ, ꯐꯔꯦ, ꯐꯔꯦ꯫ ꯐꯔꯦ꯫ ꯐꯔꯦ, ꯐꯔꯦ꯫ ꯂꯦ, ꯕꯦꯂꯥ ꯌꯥꯗ꯭ꯔꯦ ꯅꯪ, ꯅꯪꯁꯨ ꯑꯩꯒ ꯆꯞ ꯃꯥꯟꯅꯔꯦ꯫ ꯑꯕꯦꯝꯃ ꯀꯅꯥꯅ ꯄꯥꯝꯃꯤꯅꯣ? ꯎꯏ, ꯅꯨꯄꯤꯅꯦ ꯑꯗꯨꯅꯦ? ꯃꯁꯥ ꯌꯥꯝ ꯀꯜꯂꯦ ꯍꯥꯏꯕ꯫ ꯎꯏꯂꯣ? ꯂꯥꯎꯗ꯭ꯔꯥ? ꯑꯩꯈꯣꯏ ꯑꯉꯥꯡꯁꯦ ꯁꯨꯝ ꯄꯝꯕꯗ ꯀꯤꯖꯕ ꯂꯩꯌꯦꯕ꯫ ꯀꯟ ꯀꯟ ꯂꯥꯎꯅꯤ, ꯂꯥꯎ ꯁꯥꯏ꯫ ꯄꯝꯕꯗ ꯍꯩꯇꯕꯗꯣ꯫ ꯑꯗꯨ ꯁꯤꯗꯤ ꯆꯞ ꯇꯤꯡꯉꯒ ꯅꯨꯡꯉꯥꯏ ꯍꯥꯏꯕ꯫ ꯁꯤꯗ ꯑꯩꯈꯣꯏ ꯏꯠꯀꯤ ꯄꯩꯁꯥ ꯈꯥꯏꯕ ꯃꯌꯥꯝ ꯆꯠꯂꯦ, ꯑꯉꯥꯡ ꯃꯌꯥꯝ꯫ ꯑꯩꯈꯣꯏ ꯌꯥꯎꯁꯪꯒꯤ ꯄꯩꯁꯥ ꯈꯥꯏꯕꯗꯨ ꯆꯞ ꯃꯥꯟꯅꯩ꯫ ꯃꯣꯏꯁꯨ ꯏꯠꯀꯤ ꯁꯤ ꯅꯣꯡꯃ, ꯏꯉꯦꯟ ꯊꯥ ꯂꯣꯏꯕꯒꯤ ꯅꯣꯡꯃ ꯈꯤꯇꯪ ꯈꯥꯏꯗꯣꯏꯅꯤ ꯍꯥꯏ꯫ ꯑꯩꯈꯣꯏ ꯑꯇꯣꯞꯄ ꯂꯥꯛꯇꯧ ꯋꯥꯠꯂꯦ ꯍꯥꯏꯕ ꯀꯥꯡꯕꯨꯗꯣ ꯃꯣꯏ ꯂꯝꯕꯤ ꯈꯪꯗ꯭ꯔꯦꯅ ꯍꯧꯖꯤꯛ ꯑꯩꯈꯣꯏ ꯊꯣꯛꯂꯛꯏ ꯂꯧꯕ꯫ ꯑꯁ, ꯑꯗꯣ ꯐꯣꯟꯁꯤꯗꯤ ꯈꯔ ꯅꯤꯛꯑꯦ, ꯂꯝꯕꯤꯁꯤꯁꯨ ꯀꯣꯏꯂꯥꯁ ꯊꯥꯗ꯭ꯔꯤꯕꯅꯤꯅ꯫ ꯊꯧꯖꯜꯂꯣ, ꯑꯩ ꯊꯧꯖꯜꯂꯛꯑꯒꯦ꯫ ꯂꯝꯕꯤ ꯉꯥꯎꯕꯁꯤ ꯂꯩ꯫ ꯊꯧꯗꯣꯔꯣ, ꯑꯩ ꯊꯧꯖꯜꯂꯛꯑꯒꯦ, ꯑꯩ ꯊꯧꯖꯜꯂꯛꯑꯒꯦ, ꯊꯧꯗꯣꯔꯣ꯫ ꯌꯥꯏꯐꯔꯦ꯫ ꯍꯧꯖꯤꯛ ꯏꯟꯁꯄꯦꯛꯇꯔ ꯇꯌꯥꯏ ꯒꯥꯔꯤ ꯊꯧꯖꯜꯂꯛꯑꯦ꯫ ꯏꯟꯁꯄꯦꯛꯇꯔ ꯇꯌꯥꯏ꯫ ꯑꯗꯨꯝ ꯈꯥꯝꯃꯣ ꯌꯥꯔꯦ꯫ ꯇꯨ, ꯇꯨ, ꯏꯟꯁꯄꯦꯛꯇꯔ ꯇꯌꯥꯏ, ꯏꯟꯁꯄꯦꯛꯇꯔ ꯇꯌꯥꯏ ꯈꯪꯕ꯭ꯔꯥ? ꯇꯨ, ꯏꯟꯁꯄꯦꯛꯇꯔ ꯇꯌꯥꯏ ꯁꯤ ꯂꯥꯛꯑꯦ꯫ ꯍꯣꯔꯦꯟ ꯒꯥꯔꯤ ꯀꯨꯝꯊꯔꯛꯑꯅꯤ꯫ ꯑꯕꯦꯝꯃ ꯇꯥꯕ꯭ꯔꯥ? ꯃꯅꯤꯡꯗ ꯏꯁꯄꯦꯛ ꯎꯞꯄ ꯅꯨꯄꯥ ꯑꯃ ꯑꯃ ꯇꯣꯡꯉꯤꯁꯦ꯫ ꯌꯦꯡꯉꯣ꯫ ꯈ꯭ꯋꯥꯏ ꯔꯥꯁꯤ ꯀꯪꯕ ꯅꯨꯄꯥꯅꯤ꯫ ꯃꯁꯛ ꯐꯖꯕ꯭ꯔꯥ ꯁꯤꯕꯣ? ꯊꯤꯗ꯭ꯔꯥ? ꯁꯛꯁꯤ ꯌꯦꯡꯉꯣꯅꯦ꯫ ꯋꯥ! ꯏꯟꯁꯄꯦꯛꯇꯔ ꯇꯌꯥꯏ꯫ ꯍꯥꯏ ꯑꯃ ꯇꯧꯔꯝꯕ꯭ꯔꯥ? ꯍꯥꯏ ꯃꯌꯥꯝ꯫ ꯂꯥꯏꯛ, ꯁꯤꯌꯔ, ꯁꯕꯁꯀ꯭ꯔꯥꯏꯕ ꯇꯧꯕꯤꯌꯣ꯫ ꯇꯧꯔꯦ꯫ ꯑꯩꯗꯤ ꯁꯟ ꯍꯥꯎꯔꯦ꯫ ꯕꯦꯂꯥ꯫ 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 ꯁꯥꯁꯦ ꯌꯥꯝ ꯍꯥꯎꯋꯦ, ꯀꯃꯥꯏꯅ ꯇꯧꯔꯤꯅꯣ? ꯀꯅꯥꯅ ꯊꯣꯡꯒꯦ ꯁꯥꯁꯦ? ꯁꯥꯔꯣ? ꯑꯩꯈꯣꯏ ꯒꯨꯔꯨ ꯑꯃ ꯂꯩ, ꯑꯗꯨꯒ ꯑꯩꯒ ꯏꯌꯥꯝꯕ ꯌꯥꯏꯃꯒ ꯑꯩꯈꯣꯏ ꯑꯍꯨꯝ ꯊꯣꯡꯕꯅꯤ꯫ ꯑꯣ, ꯌꯥꯝ ꯊꯤ ꯍꯥꯎꯈ꯭ꯔꯦ꯫ Thank you, thank you. ꯌꯥꯝ ꯐꯖꯅ ꯍꯥꯎꯈ꯭ꯔꯦ꯫ ꯌꯥꯝ ꯐꯖꯅ ꯍꯥꯎꯔꯦ꯫ ꯐꯥꯎ ꯆꯥꯗ꯭ꯔꯦ꯫ ꯍꯧꯖꯤꯛ ꯃꯦꯗꯥꯝ ꯂꯩꯔꯦ, ꯃꯥꯁꯨ ꯏꯠ ꯑꯍꯥꯟꯕ ꯆꯠꯀꯦ ꯍꯥꯏꯕꯅꯤ꯫ ꯍꯧꯖꯤꯛ ꯃꯥ ꯑꯥꯗ ꯃꯌꯥꯝ ꯆꯥꯅꯤ ꯍꯥꯏꯕꯅꯤ, ꯂꯥꯛꯑꯦ꯫ ꯃꯥ ꯍꯧꯖꯤꯛ ꯆꯥꯕ ꯍꯧꯈꯤꯗꯧꯔꯦ꯫ ꯃꯍꯥꯎ ꯀꯃꯥꯏꯅ ꯇꯧꯒꯦ? ꯍꯥꯎꯋꯦ꯫ ꯍꯥꯎꯋꯦ꯫ ꯐꯖꯅ ꯍꯥꯎꯋꯦ ꯍꯥꯏꯈ꯭ꯔꯦ꯫ ꯅꯪ ꯆꯥꯛ ꯆꯥꯗꯣ? ꯍꯣꯏ, ꯆꯥꯛ ꯆꯥꯕꯩ ꯇꯥꯏꯃꯤꯡ ꯌꯧꯔꯦ, ꯂꯣꯏ ꯂꯩꯔꯦ꯫ ꯃꯌꯥꯝ, ꯕꯦꯂꯥꯅ ꯏꯟꯚꯥꯏꯠ ꯇꯧꯔꯒ ꯀꯩꯅꯣ ꯇꯧꯁꯦ, ꯀꯩꯀꯩ ꯐꯥꯎꯒꯦ? ꯑꯁ, ꯌꯥꯝ ꯊꯤ ꯅꯨꯡꯉꯥꯏꯔꯦ ꯉꯁꯤ꯫ ꯌꯥꯝ ꯅꯨꯡꯉꯥꯏꯖꯔꯦ꯫ ꯌꯥꯝ ꯅꯨꯡꯉꯥꯏꯖꯔꯦ꯫ Unity in diversity. ꯐꯖꯔꯦ꯫ ꯏꯗ ꯃꯨꯕꯥꯔꯛ꯫ ꯃꯨꯕꯥꯔꯛ꯫ ꯁꯣꯔꯤ꯫ ꯏꯗ ꯃꯨꯕꯥꯔꯛ꯫ ꯃꯨꯕꯥꯔꯛ ꯀꯣ꯫ ꯐꯖꯔꯦ꯫ ꯁꯤꯅ ꯑꯩ ꯐꯪꯉꯣ꯫ ꯍꯥꯎꯔꯦ, ꯆꯥꯔꯤ꯫ ꯃꯌꯥꯝ ꯄꯨꯂꯞ ꯆꯥꯔꯦ ꯑꯥꯗ꯫ ꯅꯍꯥꯅ ꯈꯔ ꯆꯥꯎꯀꯣ꯫ ꯌꯥꯝ ꯊꯤ ꯍꯥꯎꯔꯦ꯫ ꯅꯠꯇꯦ꯫ ꯀꯩꯅꯣ, ꯏꯁꯤꯡꯂꯣ? ꯑꯩꯈꯣꯏꯒꯤ ꯉꯁꯤ ꯏꯟꯚꯥꯏꯠ ꯇꯧꯕꯤꯔꯛꯄ ꯃꯤꯁꯇꯔ ꯕꯦꯂꯥꯜ꯫ ꯕꯦꯂꯥꯜ꯫ ꯍꯥꯎꯔꯦ꯫ ꯍꯧꯖꯤꯛ ꯑꯅꯤꯔꯛꯁꯨꯕ ꯍꯥꯞꯍꯜꯂꯨꯔꯦ ꯑꯃꯨꯛꯀ꯫ ꯀꯣꯊꯔ ꯂꯥꯛꯑꯦ꯫ ꯅꯪ ꯄꯥꯝꯗ꯭ꯔꯕꯣ? ꯄꯩꯁꯥ ꯌꯦꯜꯂꯦ꯫ ꯑꯩ ꯂꯧꯔꯒꯦ꯫ ꯁꯦ꯫ ꯀꯞꯇꯅ ꯂꯩ꯫ ꯃꯥ ꯄꯤꯗ꯭ꯔꯤꯕꯅꯤ, ꯅꯪ ꯄꯤꯔꯕ? ꯄꯤꯔꯦ꯫ ꯂꯨꯄꯥ 100 ꯄꯤꯔꯝꯅꯦ ꯑꯩꯅ꯫ ꯑꯩ ꯑꯗꯒꯤ ꯅꯪꯅ ꯀꯅꯥꯅꯣ? ꯂꯥꯕ ꯅꯪ ꯌꯥꯎꯗ꯭ꯔꯕ? ꯑꯅꯤ ꯂꯥꯎ꯫ ꯁꯤ ꯅꯪꯒꯤ ꯂꯩꯔꯦ꯫ ꯁꯤ ꯅꯪꯒꯤ ꯂꯩꯔꯦ꯫ ꯁꯤ ꯅꯪꯒꯤ ꯂꯩꯔꯦ꯫ ꯑꯃꯁꯤꯗꯤ? ꯑꯃ ꯈꯣꯡꯒ꯭ꯔꯥꯎ ꯁꯦꯠꯄ ꯆꯠꯈꯤꯕꯗꯣ꯫ ꯀꯥꯟꯅ 100 ꯁꯨꯗꯤ ꯁꯨꯔꯝꯃꯅꯤ ꯍꯧꯖꯤꯛ꯫ ꯑꯩꯁ, ꯑꯩ ꯍꯧꯖꯤꯛ ꯆꯥꯛ ꯆꯥꯔꯨꯔꯒ ꯐꯂꯨꯗꯥ ꯄꯨꯊꯣꯔꯛꯑꯦ ꯍꯧꯖꯤꯛ꯫ ꯁꯤꯒꯤꯁꯦ? ꯆꯥꯔ ꯆꯥꯕꯩ꯫ ꯗꯦꯖꯔꯠ꯫ ꯄꯨꯟꯅ ꯅꯦꯜꯂꯛꯄ꯫ ꯗꯦꯖꯔꯠ ꯄꯨꯊꯣꯔꯛꯑꯦ ꯍꯧꯖꯤꯛ꯫ ꯄꯨꯟꯅ ꯑꯩꯈꯣꯏꯒꯤ ꯆꯥ ꯁꯣꯛꯄꯗꯣ꯫ ꯌꯦꯁ꯫ ꯑꯩ ꯁꯣꯛ ꯂꯧꯔꯦ꯫ ꯑꯗꯨ ꯆꯥ ꯁꯣꯛꯄ꯫ ꯕꯦꯂꯥ ꯏꯁꯤꯡ ꯈꯤꯇ, ꯑꯗꯨ ꯊꯝꯃꯣ ꯑꯗꯨꯝ, ꯑꯗꯨ ꯑꯗꯨꯝ ꯊꯝꯃꯣ꯫ ꯅꯪ ꯒꯥꯔꯤꯗꯣ ꯊꯣꯡ ꯑꯝꯇ ꯍꯥꯡꯗꯣꯛꯎꯅ꯫ ꯅꯨꯡꯁꯥ ꯑꯣꯝ ꯂꯩꯔꯝꯃꯦ꯫ ꯈꯔ ꯒꯤꯂꯥꯁ ꯈꯔ ꯂꯩꯊꯔ ꯊꯝꯃꯗꯤ ꯐꯖꯅ꯫ ꯐꯖꯔꯦ꯫ ꯐꯖꯅ ꯂꯩꯊꯔꯒ ꯊꯝꯃꯒꯗꯤ ꯅꯨꯡꯉꯥꯏꯅꯤ꯫ ꯁꯤ ꯂꯩꯕꯅꯦꯕ꯫